ꯉꯁꯤꯗꯤ ꯑꯩꯒꯤ ꯃꯊꯦꯜꯁꯦ ꯆꯤꯀꯟ ꯑꯣꯏꯅ ꯊꯣꯡꯖꯔꯒꯦ. ꯆꯤꯀꯟꯁꯦ ꯂꯣꯀꯦꯜꯒꯤ ꯆꯤꯀꯟꯅꯤ. KG 1.5 ꯑꯣꯏꯒꯅꯤ. ꯑꯗꯣ ꯑꯉꯥꯡꯒꯤ ꯈꯤꯇꯪ ꯑꯃ ꯈꯥꯏꯗꯣꯛꯈ꯭ꯔꯦ. ꯃꯔꯣꯏ ꯃꯄꯥꯡ, ꯇꯤꯜꯍꯧ ꯆꯅꯝ, ꯑꯗꯒꯤ ꯑꯋꯥ ꯐꯗꯤꯒꯣꯝ ꯈꯔ ꯑꯗꯨꯝ ꯁꯦꯝꯃꯒ ꯊꯝꯃꯦ. ꯆꯤꯀꯟꯁꯦ ꯃꯦꯔꯤꯅꯦꯠ ꯈꯤꯇꯪ ꯍꯥꯟꯅ ꯇꯧꯒꯦ. ꯃꯆꯜ ꯑꯩꯅ ꯁꯦꯝꯖꯕ ꯃꯆꯜꯅꯤ. ꯑꯗꯨꯒ ꯃꯣꯔꯣꯛ, ꯊꯨꯝ, ꯃꯆꯨ ꯈꯤꯇꯪ ꯍꯥꯞꯄꯀꯥꯟꯗ ꯉꯥꯛꯇꯪ ꯃꯦꯔꯤꯅꯦꯠ ꯇꯧꯔꯒ ꯊꯝꯖꯒꯦ. ꯈꯥꯡ ꯊꯥꯡꯒꯠꯆꯔꯦ, ꯊꯥꯎ ꯁꯥꯔꯦ, ꯇꯦꯖꯄꯇꯥ ꯑꯃꯅꯤ ꯍꯥꯞꯆꯔꯦ, ꯇꯤꯜꯍꯧ ꯍꯥꯞꯄꯦ. ꯇꯤꯜꯍꯧꯁꯦ ꯈꯤꯇꯪ ꯃꯨꯟꯁꯤꯜꯂꯛꯑꯀꯥꯟꯗ ꯁꯤꯡꯒ ꯆꯅꯝꯒ ꯑꯃꯨꯛ ꯍꯥꯞꯄꯦ. ꯁꯤ ꯉꯥꯛꯇꯪ ꯃꯨꯟꯁꯤꯜꯂꯛꯑꯦ ꯍꯥꯏꯔꯀꯥꯟꯗ ꯈꯥꯃꯦꯟ ꯑꯁꯤꯟꯕ ꯑꯃꯨꯛ ꯍꯥꯞꯆꯔꯦ. ꯃꯔꯣꯏꯁꯤꯗ ꯐꯖꯅ ꯉꯧꯕꯤꯍꯧꯕ. ꯌꯥꯝ ꯀꯥꯍꯟꯕꯁꯨ ꯌꯥꯗꯦ, ꯑꯗꯨꯒ ꯃꯔꯣꯏꯁꯦ ꯃꯨꯟꯗ꯭ꯔꯁꯨ ꯍꯥꯎꯇꯦꯀꯣ. ꯑꯗꯨꯅ ꯐꯖꯅ ꯃꯔꯣꯏ ꯃꯨꯜꯂꯦ ꯍꯥꯏꯔꯀꯥꯟꯗ ꯑꯃꯨꯛ ꯌꯦꯟꯁꯦ ꯑꯃꯨꯛ ꯍꯥꯞꯆꯔꯦ. ꯑꯗꯨꯝ ꯃꯔꯛ ꯃꯔꯛꯇ ꯎꯠꯆꯒꯦ ꯀꯥꯁꯟꯗꯅꯕ. ꯀꯥꯁꯟꯗ꯭ꯔꯗꯤ ꯑꯗꯨꯝ ꯆꯅꯝ ꯅꯝꯃꯀꯥꯟꯗ ꯍꯥꯎꯇꯦ. ꯑꯗꯨꯅ ꯑꯗꯨꯝ ꯎꯠꯄꯤꯌꯨ ꯃꯔꯛ ꯃꯔꯛꯇ. ꯃꯩꯁꯦ ꯌꯥꯝꯁꯨ ꯂꯩꯈꯠꯄꯤꯗꯕ, ꯀꯥꯗꯧꯕ ꯃꯃꯤ ꯑꯣꯏꯔꯗꯤ. ꯀꯨꯞꯄꯒ ꯑꯃꯨꯛ ꯊꯣꯡꯖꯒꯦ. ꯆꯤꯀꯟꯁꯦ ꯃꯁꯥ ꯈꯤꯇꯪ ꯆꯥꯁꯤꯜꯂꯦ ꯍꯥꯏꯕꯗꯣ ꯑꯗꯨꯗ ꯑꯃꯨꯛ ꯑꯩꯅ ꯃꯔꯨ ꯃꯔꯥꯡꯁꯤ ꯃꯆꯜꯅꯤ, ꯑꯩꯅ ꯁꯦꯝꯖꯕꯅꯤ. ꯑꯗꯨꯒ ꯃꯣꯔꯣꯛ ꯑꯃꯒ, ꯎ ꯃꯣꯔꯣꯛꯅꯤ, ꯏꯁꯤꯡ ꯑꯁꯥꯕꯗ ꯇꯤꯡꯉ ꯊꯝꯕꯅꯤꯅ ꯍꯩꯖꯤꯟꯖꯔꯦ. ꯍꯥꯏꯐꯦꯠ ꯑꯣꯠꯂꯒꯦ. ꯑꯗꯨꯒ ꯑꯃꯨꯛ ꯃꯣꯔꯣꯛ ꯃꯆꯨꯅꯤꯁꯤꯅ ꯃꯆꯨꯁꯦ ꯈꯔ ꯍꯥꯞꯄꯒꯦ. ꯑꯗꯨꯒ ꯑꯩꯅ ꯇꯛꯈꯥꯏꯕ ꯃꯣꯔꯣꯛꯅꯤꯁꯤꯅ ꯁꯤ ꯈꯤꯇꯪ ꯑꯃꯒ ꯍꯥꯞꯄꯒꯦ. ꯃꯣꯔꯣꯛꯁꯦ ꯈꯔ ꯁꯥꯍꯟꯒꯦ. ꯑꯗꯨꯅ ꯁꯥ ꯉꯥ ꯊꯣꯡꯕꯗꯤ ꯃꯣꯔꯣꯛ ꯈꯔ ꯁꯥꯕꯅ ꯑꯗꯨꯝ ꯍꯥꯎꯋꯦ. ꯃꯆꯨ ꯑꯃꯨꯛ ꯍꯥꯞꯆꯤꯜꯂꯦ. ꯑꯗꯨꯒ ꯑꯋꯥ ꯐꯗꯤꯒꯣꯝ ꯈꯤꯇꯪ ꯑꯃ ꯆꯥꯏꯁꯤꯜꯂꯦ. ꯇꯤꯜꯍꯧ ꯆꯅꯝꯒ ꯁꯤꯡꯒ ꯈꯤꯇꯪ ꯑꯃ ꯑꯩꯅ ꯉꯁꯥꯏ ꯊꯝꯍꯧꯕꯅꯤꯗꯣ ꯍꯥꯞꯆꯤꯜꯂꯦ. ꯑꯋꯥ ꯐꯗꯤꯒꯣꯝꯁꯦ ꯌꯥꯝ ꯂꯩꯇꯦ, ꯈꯔ ꯌꯥꯝ ꯍꯥꯞꯄꯅꯗꯤ ꯍꯥꯎꯕꯅꯤ. ꯇꯤꯜꯍꯧ ꯃꯄꯣꯝꯒ ꯆꯅꯝ ꯃꯄꯣꯝꯒ ꯍꯥꯞꯆꯒꯦ. ꯑꯂꯨ ꯍꯥꯞꯆꯔꯦ. ꯑꯂꯨꯁꯤꯁꯨ ꯍꯧꯖꯤꯛ ꯍꯥꯞꯆꯔꯦ, ꯍꯣꯔꯦꯟ ꯁꯥꯁꯤꯅ ꯃꯨꯜꯂꯛꯄꯒ ꯆꯥꯅꯅꯕ. ꯃꯍꯤ ꯑꯃꯨꯛ ꯍꯥꯞꯆꯔꯦ. ꯃꯍꯤꯁꯨ ꯍꯥꯞꯆꯤꯜꯂꯦ. ꯑꯗꯣ ꯃꯍꯤꯁꯦ ꯑꯁꯥꯕ ꯑꯣꯏꯅ ꯍꯥꯞꯄꯤꯌꯨ. ꯊꯨꯝ ꯑꯃꯨꯛ ꯍꯥꯞꯆꯔꯒꯦ ꯍꯧꯖꯤꯛ. ꯑꯗꯨꯝ ꯃꯔꯛ ꯃꯔꯛꯇ ꯑꯣꯠꯄꯤꯌꯨꯀꯣ. ꯀꯩꯅꯣ ꯇꯧꯔꯗꯤ ꯀꯥꯁꯜꯂꯗꯤ ꯍꯥꯎꯇꯦꯕ. ꯑꯗꯨꯅ ꯃꯈꯨꯝ ꯈꯨꯝꯃꯒ ꯑꯩꯒꯤꯁꯦ ꯄꯨꯡ ꯑꯃꯃꯨꯛ ꯊꯣꯡꯖꯒꯗꯣꯏꯅꯤ. ꯑꯗꯣ ꯂꯣꯀꯦꯜ ꯆꯤꯀꯟꯅꯤꯅ ꯈꯔ ꯀꯩꯅꯣ ꯇꯧꯒꯦ, ꯈꯔ ꯀꯨꯏꯅ ꯊꯣꯡꯖꯒꯦ. ꯃꯍꯤꯁꯦ ꯀꯩꯒꯨꯝꯕ ꯋꯥꯠꯂꯒꯁꯨ ꯑꯗꯨꯝ ꯈꯔ ꯍꯦꯟꯅ ꯆꯥꯅꯤꯡꯉꯒꯁꯨ ꯑꯗꯨꯝ ꯃꯔꯛꯇ ꯑꯁꯥꯕꯅ ꯑꯗꯨꯝ ꯍꯥꯞꯄ ꯌꯥꯏꯀꯣ. ꯑꯗꯣ ꯑꯩꯁꯨ ꯃꯍꯤ ꯈꯤꯇꯪꯗꯤ ꯋꯥꯠꯂꯦꯅ ꯈꯤꯇꯪ ꯍꯥꯞꯆꯈ꯭ꯔꯦ. ꯄꯨꯡꯁꯦ ꯑꯃ ꯍꯦꯟꯅ ꯊꯣꯡꯖꯕꯅꯤ. ꯑꯗꯣ ꯁꯤꯗꯗꯤ ꯑꯗꯨꯝ ꯌꯥꯝꯅ ꯑꯗꯨꯝ ꯇꯦꯟꯅ ꯑꯗꯨꯝ ꯎꯠꯆꯔꯦ. ꯑꯗꯣ ꯍꯧꯖꯤꯛ ꯂꯣꯏꯔꯦ. ꯌꯦꯟꯁꯨ ꯑꯂꯨꯁꯨ ꯂꯣꯏꯅ ꯃꯨꯜꯂꯦ. ꯑꯗꯨꯅ ꯐꯗꯤꯒꯣꯝ ꯆꯥꯏꯁꯤꯟꯖꯔꯦ. ꯍꯥꯎꯗꯧꯗꯤ ꯃꯥꯜꯂꯤ. ꯃꯅꯝꯒꯗꯤ ꯌꯥꯝ ꯅꯨꯡꯁꯤꯔꯦ, ꯈꯪꯗꯦ. ꯆꯅꯝ ꯁꯨꯃꯥꯏꯅ ꯇꯤꯜꯍꯧ ꯃꯄꯨꯝ ꯍꯥꯞꯄꯁꯦ ꯑꯩꯗꯤ ꯌꯥꯝ ꯄꯥꯝꯃꯦ. ꯑꯗꯣ ꯑꯩꯈꯣꯏ ꯅꯨꯄꯥꯅ ꯁꯂꯥꯗ ꯑꯃ ꯁꯦꯝꯕꯤꯔꯦ. ꯏꯔꯣꯟꯕꯁꯨ ꯃꯥꯅ ꯏꯔꯣꯟꯕꯤꯔꯦ ꯉꯁꯤꯗꯤ. ꯑꯉꯥꯡꯒꯤ ꯆꯤꯀꯟ ꯑꯃꯒ ꯈꯤꯇꯪ ꯃꯣꯔꯣꯛ ꯌꯥꯎꯗꯕꯤ ꯆꯝꯅ ꯊꯣꯡꯖꯔꯦ. ꯃꯇꯥꯡ ꯑꯁꯤꯗ ꯂꯣꯏꯁꯤꯜꯂꯒꯦ꯫